ꯀꯩꯅꯣꯅꯤꯅ ꯁꯤꯁꯤꯅ ꯀꯩꯁꯨ ꯀꯨꯏꯔꯣꯏꯅꯦꯀꯣ꯫ ꯊꯛ ꯂꯦꯝꯃꯒ ꯕꯣꯂꯣ ꯂꯧꯊꯣꯛꯈ꯭ꯔꯅꯤ, ꯍꯥ? Good morning, guys. Welcome back to my channel. ꯃꯌꯥꯝ ꯅꯨꯡꯉꯥꯏꯕ꯭ꯔꯅ ꯈꯜꯂꯤꯀꯣ꯫ ꯍꯧꯖꯤꯛ ꯑꯌꯨꯛꯀꯤ ꯄꯨꯡ 5 ꯃꯤꯅꯤꯠ 15 ꯆꯠꯂꯦ꯫ ꯉꯁꯤ ꯉꯟꯇꯥꯅ ꯍꯧꯒꯠꯂꯤꯁꯦ ꯃꯌꯥꯝ ꯑꯗꯨꯝ ꯈꯪꯕꯤꯔꯝꯃꯅꯤ꯫ ꯍꯧꯖꯤꯛ ꯑꯌꯨꯛꯀꯤ ꯄꯨꯡ 7ꯇ ꯑꯩꯒꯤ ꯁꯤꯁꯇꯔ ꯏꯟ ꯂꯣ, ꯏꯆꯟꯅꯨꯄꯤ ꯑꯃ ꯔꯦꯃꯦꯗꯤ ꯍꯣꯁꯄꯤꯇꯥꯜꯗ ꯂꯩꯕꯗꯣ, ꯑꯗꯨꯒꯤ CS ꯇꯧꯔꯒ, ꯍꯥꯏꯗꯤ ꯑꯣꯄꯔꯦꯁꯟ ꯇꯧꯔꯒ ꯑꯉꯥꯡ ꯎꯅꯒꯗꯕꯀꯣ, ꯃꯗꯨꯒꯤ ꯆꯠꯅꯅꯕ ꯊꯧꯔꯥꯡ ꯇꯧꯔꯤꯅꯤꯀꯣ꯫ ꯑꯗꯨꯕꯨ ꯉꯔꯥꯡ ꯑꯩꯒꯤ ꯏꯆꯥꯅꯨꯄꯥꯒꯤ ꯕꯔꯊꯗꯦꯗ ꯃꯌꯥꯝꯅ ꯋꯤꯁ ꯇꯧꯕꯤꯔꯛꯄꯒꯤꯗꯃꯛꯇ ꯁꯤꯒꯤ ꯕ꯭ꯂꯣꯛꯀꯤ ꯊ꯭ꯔꯨꯗ ꯑꯃꯨꯛꯀꯁꯨ ꯑꯩ thank you ꯍꯥꯏꯖꯔꯤꯀꯣ꯫ ꯑꯗꯨꯅ ꯆꯠꯇ꯭ꯔꯤꯀꯥꯟꯗ ꯃꯥꯒꯤ ꯉꯔꯥꯡ ꯐ꯭ꯔꯦꯟꯆ ꯐ꯭ꯔꯥꯏ ꯅꯨꯡ ꯄꯤꯔꯛꯄ, ꯑꯗꯨ ꯑꯝꯇ ꯗꯤꯞ ꯐ꯭ꯔꯥꯏ ꯇꯧꯕꯤꯔꯝꯒꯦ꯫ ꯑꯗꯨꯒꯤꯗꯤ ꯑꯩꯈꯣꯏ ꯑꯗꯨꯝ ꯆꯠꯈ꯭ꯔꯅꯦꯕꯀꯣ, ꯄꯨꯡ 6ꯀ ꯁ꯭ꯋꯥꯏꯁꯤꯗ꯫ ꯍꯥ? ꯁꯪꯒꯣꯝꯂꯣ? ꯆꯥ꯫ ꯆꯥ ꯊꯛꯀꯅꯤ꯫ ꯑꯩ ꯑꯉꯥꯡꯒꯤ ꯀꯩꯅꯣꯝꯇ ꯇꯧꯒꯦ꯫ ꯍꯧꯒꯠꯂꯦ꯫ ꯃꯥꯒꯤꯔꯥ? ꯑꯧ, ꯁꯤ ꯗꯤꯞ ꯐ꯭ꯔꯥꯏꯁꯨ ꯇꯧꯕꯤꯔꯝꯒꯦ ꯇꯧꯕꯅꯦ꯫ ꯁꯤꯁꯤꯅꯦ, ꯁꯤꯒꯤ ꯐ꯭ꯔꯣꯖꯟꯒꯤ ꯐ꯭ꯔꯦꯟꯆ ꯐ꯭ꯔꯥꯏꯅꯦꯕꯀꯣ꯫ ꯁꯤ ꯑꯝꯇ ꯗꯤꯞ ꯐ꯭ꯔꯥꯏ ꯇꯧꯕꯤꯔꯝꯒꯦ, ꯃꯥ ꯍꯣꯔꯦꯟ ꯆꯥꯖꯅꯅꯕ꯫ ꯋꯥꯠꯂꯤꯕ? ꯃꯊꯛꯇ ꯅꯠꯇ꯭ꯔꯥ? ꯑꯁ, ꯍꯣꯕꯦ ꯍꯣꯕꯦ ꯇꯧꯕꯁꯦ ꯋꯥꯏ꯫ ꯑꯩ ꯉꯔꯥꯡ ꯕ꯭ꯂꯣꯛ ꯌꯦꯡꯍꯧꯗ꯭ꯔꯦ꯫ ꯌꯦꯡꯕꯤꯌꯨ, ꯌꯦꯡꯕꯤꯌꯨ꯫ ꯏꯁꯥꯃꯛꯀꯤ ꯕ꯭ꯂꯣꯛꯅꯤ, ꯌꯦꯡꯕꯤꯔꯤꯁꯦ꯫ ꯑꯩꯒ ꯑꯃꯨꯛ ꯅꯝꯁꯤꯜꯂꯛꯀꯅꯤ꯫ ꯌꯦꯡꯕꯤꯌꯨ, ꯌꯦꯡꯕꯤꯌꯨ꯫ ꯂꯥꯏꯛꯇꯤ ꯇꯧꯔꯝꯃꯨꯍꯦ꯫ ꯂꯥꯏꯛꯇꯤ꯫ ꯁꯤꯗꯤ ꯀꯩꯅꯣꯅꯤꯅꯦ, CSꯅꯦ, ꯀꯩꯁꯨ ꯀꯨꯏꯔꯣꯏꯅꯦꯀꯣ꯫ ꯊꯛ ꯂꯦꯝꯃꯒ ꯕꯣꯂꯣ ꯂꯧꯊꯣꯛꯈ꯭ꯔꯅꯤ, ꯍꯥ? ꯃꯣꯏꯗꯤ ꯃꯅꯨꯡꯗ ꯀꯟꯅ꯫ ꯃꯣꯖꯥ ꯌꯥꯎꯕ꯭ꯔꯥ? ꯆꯐꯨ꯫ OT ꯃꯈꯥꯗ ꯅꯠꯇ꯭ꯔꯣ? ꯃꯈꯥꯗ꯫ ꯃꯣꯏꯅ ꯄꯨꯡ 7ꯇ ꯍꯥꯏꯕꯅꯦ, ꯑꯗꯣ ꯄꯨꯡ 7 ꯇꯥꯗ꯭ꯔꯤꯀꯥꯟꯗ ꯆꯪꯈ꯭ꯔꯦꯀꯣ, ꯃꯤꯅꯤꯠ 5ꯃꯨꯛ ꯋꯥꯠꯂꯤꯀꯥꯟꯗ꯫ ꯑꯗꯨꯅ ꯆꯞ ꯆꯥꯅ ꯄꯨꯡꯁꯤꯡ ꯁꯣꯏꯗꯕꯤꯗ ꯇꯧꯒꯗꯕ ꯃꯥꯜꯂꯦ ꯃꯣꯏꯒꯤꯁꯦ꯫ ꯁꯤꯒꯤ ꯃꯃꯥꯡꯗ ꯃꯣꯏ OT ꯑꯃ, ꯅꯨꯄꯤ ꯑꯃ ꯗꯤꯂꯤꯚꯔ, ꯍꯥꯏꯗꯤ ꯑꯉꯥꯡ ꯎꯅꯕꯅꯦꯕ, ꯃꯗꯨ ꯂꯣꯏꯈ꯭ꯔꯦꯕ, ꯑꯗꯨꯁꯨ ꯊꯨꯏ꯫ ꯑꯗꯨ CSꯀꯨꯝꯕ ꯃꯥꯜꯂꯦꯀꯣ꯫ ꯑꯗꯨꯅ ꯁꯤꯁꯨ ꯊꯨꯒꯗꯕ ꯃꯥꯜꯂꯦ꯫ ꯍꯥꯏꯗꯤ ꯑꯗꯣ ꯑꯁꯣꯏ ꯑꯉꯥꯝ ꯌꯥꯎꯗꯅ ꯑꯗꯨꯝ ꯐꯖꯅ ꯑꯗꯨꯝ ꯇꯧꯕꯤꯔꯗꯤ ꯐꯅꯤ꯫ ꯅꯨꯄꯥ ꯑꯃ ꯄꯣꯛꯏ, ꯃꯅꯨꯡꯗꯒꯤ ꯄꯥꯎ ꯄꯤꯔꯛꯄꯅꯤꯀꯣ, ꯅꯠꯇ꯭ꯔꯥ? ꯑꯗꯨꯕꯨꯗꯤ ꯑꯩꯈꯣꯏꯒꯤ ꯑꯍꯜ ꯂꯃꯟ ꯃꯩꯇꯩꯒꯤ ꯍꯥꯏꯅꯕ ꯑꯃ ꯂꯩꯕꯅꯦ, ꯑꯩꯈꯣꯏ ꯑꯍꯜ ꯂꯃꯟ ꯃꯌꯥꯝꯁꯦ, ꯍꯥꯏꯗꯤ ꯅꯨꯄꯤꯁꯤꯡ ꯃꯁꯥꯁꯦ ꯂꯨꯝꯗ꯭ꯔꯒꯗꯤ ꯅꯨꯄꯥ ꯄꯣꯛꯀꯜꯂꯦꯁꯦ ꯑꯗꯨꯝ ꯆꯨꯝꯕꯅꯦ, ꯆꯨꯝꯕꯅꯦ꯫ ꯍꯥ? ꯑꯗꯩ ꯈꯔ ꯃꯁꯥ ꯂꯨꯝꯃꯒꯅ ꯅꯨꯄꯤ ꯄꯣꯛꯀꯜꯂꯦ ꯍꯥꯏꯕꯁꯦ ꯆꯨꯝꯃꯦꯕꯀꯣ꯫ ꯑꯗꯨꯅ ꯌꯥꯝꯅ ꯐꯔꯦ꯫ ꯒꯨꯗ꯫ ꯑꯗꯨꯒꯅꯦ, ꯍꯥꯏꯌꯦ, ꯑꯌꯨꯛ ꯍꯜꯂꯛꯄꯒꯤꯒ ꯆꯦ ꯂꯧ ꯆꯠꯄꯗ, "ꯑꯁ, ꯃꯁꯥꯗꯤ ꯀꯩꯁꯨꯗꯤ ꯇꯧꯗꯦ, ꯃꯥꯅ ꯀꯔꯝꯕ ꯉꯁꯥꯏ ꯍꯥꯏꯔꯛꯑꯦ?" ꯈꯪꯕ꯭ꯔꯥ, ꯑꯩꯈꯣꯏ ꯁꯣꯟꯊꯈꯤꯅꯤ, ꯀꯟ ꯈꯪꯒꯦꯅ꯫ ꯃꯌꯥꯝꯁꯤꯗ ꯅꯣꯛꯏꯁꯦ ꯅꯨꯄꯥ ꯄꯣꯛꯄꯒꯤꯅꯤꯀꯣ꯫ ꯅꯠꯇꯦꯍꯦ, ꯑꯉꯥꯡ ꯃꯁꯥ ꯐꯔꯒ ꯀꯩꯝ ꯇꯧꯗꯕꯒꯤꯅꯤ, ꯅꯨꯄꯥ ꯑꯣꯏꯒꯦꯔꯥ ꯅꯨꯄꯤ ꯑꯣꯏꯒꯦꯔꯥ꯫ ꯑꯣꯀꯦ꯫ ꯑꯩꯈꯣꯏ ꯁꯣꯏꯗꯅ ꯂꯣꯏꯔꯦ꯫ ꯁꯣꯏꯗ ꯉꯥꯡꯗꯕ꯫ ꯑꯗꯨ ꯆꯞ ꯃꯥꯟꯅꯩ ꯀꯩꯅꯣ꯫ ꯆꯞ ꯃꯥꯟꯅꯩ, ꯑꯗꯨ ꯑꯣꯏꯔꯁꯨ ꯃꯁꯥ ꯐꯔ ꯂꯣꯏꯔꯦꯕ꯫ ꯄꯨꯂꯞ ꯂꯥꯎꯅ ꯄꯨꯊꯣꯔꯛꯄ꯭ꯔꯥ ꯈꯪꯗꯦꯅꯦ꯫ ꯍꯥꯏꯗꯤ ꯄꯨꯡꯈꯥꯏ ꯐꯥꯗꯦꯃꯤ꯫ ꯄꯨꯡ 7 ꯃꯌꯥꯗꯅꯦꯕ ꯆꯪꯈꯤꯗꯣ꯫ ꯑꯗꯨ ꯃꯣꯏ ꯍꯥꯏꯗꯤ ꯑꯦꯅꯦꯁꯊꯦꯁꯤꯌꯥ ꯊꯥꯕ ꯈꯣꯠꯄꯒ ꯑꯃ ꯇꯧꯕꯗꯀꯣ, ꯃꯤꯅꯤꯠ 5-10ꯃꯨꯛ ꯆꯪꯉꯝꯒꯗ꯭ꯔꯥ ꯀꯣ꯫ ꯑꯗꯨꯅ ꯌꯥꯝ ꯊꯨꯏ꯫ ꯍꯧꯖꯤꯛ ꯄꯨꯡ 7:30 ꯇꯥꯗ ꯉꯥꯏꯔꯤꯕ, ꯉꯁꯥꯏ ꯄꯨꯡ 7 ꯑꯗꯨꯋꯥꯏꯗ ꯆꯪꯈꯤꯕꯅꯦꯕꯀꯣ꯫ ꯑꯗꯣ ꯑꯁꯣꯏ ꯑꯉꯥꯝ ꯌꯥꯎꯗꯅ, ꯇꯦꯛꯇ ꯀꯥꯏꯗꯅ ꯄꯣꯛꯏꯁꯤ ꯌꯥꯝꯅ ꯐꯔꯦ꯫ ꯃꯣꯏ ꯍꯧꯖꯤꯛ ꯄꯨꯗꯤ ꯄꯨꯊꯣꯔꯛꯇ꯭ꯔꯤꯕ ꯑꯉꯥꯡꯗꯣ꯫ ꯉꯥꯏꯍꯥꯛ ꯂꯩꯔꯒꯗꯤ ꯄꯨꯊꯣꯔꯛꯑꯅꯤ, ꯅꯠꯇ꯭ꯔꯥ? ꯀꯞꯇꯅꯒ ꯇꯧꯋꯦ꯫ ꯍꯦꯛ ꯊꯣꯛꯂꯛꯄꯒ꯫ ꯁꯤꯗꯤ ꯃꯊꯛꯇ ꯋꯥꯔꯗꯇ ꯀꯥꯗ꯭ꯔꯣꯕ? ꯋꯥꯔꯗꯇ ꯀꯥꯔꯁꯤꯔꯣ? ꯀꯩꯅꯣ, ꯄꯥꯎ ꯏ ꯍꯥꯏꯔꯛꯄꯒꯤ ꯑꯃ ꯂꯩ, ꯁ꯭ꯋꯥꯏꯗ ꯈꯔꯁꯨ ꯂꯩꯕ ꯌꯥꯎꯋꯦ꯫ ꯑꯗꯨꯅ ꯁꯤꯗ ꯅꯨꯄꯥ ꯄꯣꯛꯑꯦ, ꯅꯨꯄꯤ ꯄꯣꯛꯑꯦ ꯍꯥꯏꯕꯒꯤ ꯀꯩꯝꯇ ꯈꯦꯠꯅꯕ ꯂꯩꯇꯦꯀꯣ꯫ ꯁꯣꯏꯗ ꯉꯥꯝꯗꯅ ꯑꯉꯥꯡ ꯎꯅꯔꯤꯁꯦ ꯁꯤꯅ ꯈ꯭ꯋꯥꯏꯗꯒꯤ ꯂꯥꯏꯕꯛ ꯐꯕꯅꯤ꯫ ꯅꯨꯄꯤ ꯄꯣꯛꯑꯁꯨ ꯆꯞ ꯃꯥꯟꯅꯩ, ꯅꯨꯄꯥ ꯄꯣꯛꯑꯁꯨ ꯆꯞ ꯃꯥꯟꯅꯩ꯫ ꯑꯗꯨꯅ ꯍꯧꯖꯤꯛ ꯑꯩꯈꯣꯏ ꯑꯉꯥꯡꯗꯤ ꯄꯨꯊꯣꯔꯛꯑꯦꯕꯀꯣ, ꯄꯨꯊꯣꯔꯛꯑꯒ ꯃꯥ ꯃꯣꯏꯒꯤ, ꯍꯥꯏꯗꯤ ꯑꯉꯥꯡꯒꯤ ꯑꯣꯕꯖꯔꯕꯦꯁꯟ ꯋꯥꯔꯗꯇ ꯊꯝꯈꯤꯌꯦ꯫ ꯑꯗꯨꯒ ꯏꯆꯟꯅꯨꯄꯤꯗꯨꯗꯤ ꯊꯣꯛꯂꯛꯇ꯭ꯔꯤ꯫ ꯃꯥ ꯀꯌꯥꯝ ꯀꯨꯏꯅ ꯂꯩꯔꯒ ꯊꯣꯛꯂꯛꯀꯗꯕꯅꯣ ꯈꯪꯗꯦꯕꯀꯣ꯫ ꯃꯣꯏ ꯉꯥꯏꯍꯥꯛ ꯑꯣꯕꯖꯔꯕꯦꯁꯟ ꯇꯧꯕꯒꯤ ꯊꯝꯕ ꯃꯥꯜꯂꯦꯕ꯫ ꯑꯗꯨꯝ ꯄꯨꯡꯈꯥꯏꯃꯨꯛꯇꯤ ꯐꯥꯖꯤꯜꯂꯛꯑꯦ꯫ ꯍꯥꯏꯗꯤ ꯑꯣꯄꯔꯦꯁꯟ ꯉꯁꯥꯏ ꯑꯉꯥꯡ ꯎꯅꯔꯦꯅ ꯍꯥꯏꯔꯛꯄ ꯃꯇꯨꯡꯗ ꯄꯨꯡꯈꯥꯏꯃꯨꯛꯇꯤ ꯐꯥꯖꯤꯜꯂꯦꯕ ꯑꯩꯈꯣꯏꯅ ꯉꯥꯏꯔꯤꯁꯦ꯫ ꯀꯩꯝꯇꯕꯨꯗꯤ ꯇꯧꯗꯦꯅ ꯍꯥꯏ꯫ ꯆꯥꯎꯁꯨ ꯆꯥꯎꯋꯦ꯫ ꯍꯥ? ꯁꯤ ꯂꯩꯔꯦꯀꯣ꯫ ꯃꯃꯥ ꯊꯣꯛꯂꯛꯇ꯭ꯔꯤꯌꯦ꯫ ꯃꯣꯏ ꯑꯣꯕꯖꯔꯕꯦꯁꯟ ꯔꯨꯝꯗ ꯊꯝꯃꯤꯌꯦ ꯃꯃꯥ꯫ ꯏꯆꯟꯅꯨꯄꯤꯗꯨꯗꯤ ꯃꯥ ꯉꯁꯥꯏꯒꯤ ꯑꯣꯕꯖꯔꯚꯦꯁꯟ ꯔꯨꯝꯗꯒꯤ ꯄꯨꯊꯣꯛꯍꯧꯗ꯭ꯔꯤꯕꯀꯣ꯫ ꯍꯧꯖꯤꯛ ꯄꯨꯡ 9 ꯃꯤꯅꯤꯠ 45 ꯆꯠꯂꯦ꯫ ꯑꯩꯗꯤ ꯌꯨꯝꯗ ꯍꯥꯏꯊꯔꯒꯦꯅ ꯊꯣꯛꯂꯛꯏꯅꯤꯀꯣ꯫ ꯍꯣꯔꯦꯟ ꯀꯣꯟꯅ ꯑꯃꯨꯛ ꯅꯨꯡꯗꯥꯡ ꯋꯥꯏꯔꯝ, ꯅꯨꯡꯗꯥꯡ ꯑꯣꯏꯅ ꯂꯥꯛꯑꯒꯦ꯫ ꯋꯥꯁꯨ ꯋꯥꯁꯜꯂꯛꯑꯕ ꯉꯁꯥꯏ ꯑꯌꯨꯛ ꯉꯟꯇꯥ ꯌꯥꯍꯧꯕꯒꯤ꯫ ꯀꯩꯁꯨꯕꯨꯗꯤ ꯇꯧꯗꯧꯕ ꯃꯥꯟꯗ꯭ꯔꯦꯕ꯫ ꯉꯁꯥꯏ ꯍꯜꯂꯛꯑ ꯃꯇꯨꯡꯗ ꯑꯩ ꯆꯥꯛ ꯆꯥꯊꯣꯛꯑꯦ, ꯑꯗꯨꯒ ꯇꯨꯝꯕ ꯌꯥꯕ ꯇꯨꯝꯃꯦ꯫ ꯍꯧꯖꯤꯛ ꯄꯨꯡ 1:30 ꯇꯥꯔꯦꯀꯣ꯫ ꯑꯩꯒꯤ ꯇꯦꯕꯜ ꯅꯨꯡꯗꯣ ꯑꯝꯇ ꯂꯣꯏꯁꯤꯟꯒꯦ, ꯂꯥꯏꯔꯤꯛ ꯈꯔ ꯈꯔ ꯄꯥꯕ ꯍꯧꯒꯦꯅ ꯇꯧꯕꯅꯦꯕꯀꯣ꯫ ꯑꯗꯣ ꯑꯩ ꯏꯆꯥꯅꯨꯄꯥꯗꯣ ꯉꯁꯥꯏ ꯑꯌꯨꯛꯁꯦ ꯍꯣꯕꯦ ꯍꯣꯕꯦ ꯇꯧꯕꯗ ꯑꯩ ꯅꯪꯍꯧꯗ꯭ꯔꯦ ꯃꯥ ꯀꯥꯞꯄ꯫ ꯑꯗꯨꯅ ꯃꯥ ꯀꯩꯅꯣꯝꯃ ꯍꯥꯏꯒꯦ, ꯃꯥꯒꯤ ꯕꯔꯊꯗꯦꯒꯤ ꯑꯝꯇ ꯍꯥꯏꯔꯣꯗꯅ꯫ ꯃꯤꯒꯤ ꯀꯥꯅ ꯑꯩꯒꯤ ꯕꯔꯊꯗꯦꯗꯕꯨ ꯑꯁꯨꯛ ꯌꯥꯝ ꯋꯤꯁ ꯇꯧꯕꯤꯔꯛꯄꯒꯤ thank you. Thank you ꯀꯣ, ꯑꯃꯨꯛꯀ thank you ꯀꯣ꯫ ꯑꯗꯨꯅ ꯑꯩ ꯑꯝꯇ ꯇꯦꯕꯜꯁꯦ ꯇꯨ ꯎꯔꯕ? ꯑꯩꯒꯤ ꯇꯦꯕꯜ ꯈꯨꯠꯁꯥꯏꯁꯦ꯫ ꯆꯥꯏꯔꯤ ꯃꯌꯥꯝꯁꯦ ꯎꯔꯕ? ꯄꯥꯒꯗꯕ ꯂꯥꯏꯔꯤꯛꯅ ꯀꯗꯥꯏꯅꯣ, ꯄꯥꯔꯣꯏꯗꯕ ꯂꯥꯏꯔꯤꯛꯅ ꯀꯗꯥꯏꯅꯣ, ꯃꯌꯥꯝꯁꯦ ꯑꯝꯇ ꯂꯣꯏꯁꯟꯒꯦꯕꯀꯣ, ꯅꯠꯇ꯭ꯔꯗꯤ ꯌꯥꯗ꯭ꯔꯦ꯫ ꯁꯨꯝ ꯑꯃꯃꯝ ꯁꯨꯝ ꯈꯔ ꯈꯔ ꯁꯨꯝ ꯄꯩꯁꯟꯈꯤ, ꯈꯔ ꯈꯔ ꯁꯨꯝ ꯄꯩꯁꯟꯈꯤ, ꯈꯔ ꯂꯪꯖꯟ, ꯈꯔ ꯂꯪꯊꯣꯛ ꯂꯪꯁꯤꯟ ꯇꯧꯔꯤꯉꯩꯗ ꯃꯣꯠꯄꯅ ꯂꯣꯏꯔꯦꯕ꯫ ꯑꯗꯨꯅ ꯑꯝꯇ ꯁꯦꯡꯒꯦꯀꯣ꯫ ꯁꯤ ꯃꯉꯥꯏꯔꯦꯀꯣ꯫ ꯁꯤꯗꯤ ꯈꯔ ꯅꯥꯜꯂꯝꯃꯅꯤꯅꯦ꯫ ꯂꯨꯄꯥ ꯂꯩꯔꯣꯔꯥ? ꯌꯥꯔꯦꯅꯦ꯫ ꯑꯣꯀꯦ, ꯀꯩꯅꯣ? ꯍꯥꯎꯒꯗ꯭ꯔꯥ? ꯍꯥ? ꯂꯥꯛꯑꯣ꯫ ꯀꯣꯝꯗ? ꯀꯣꯝꯗ ꯐꯝꯒꯦ ꯍꯥꯏꯅ? ꯐꯦꯟ ꯊꯥꯔꯛꯑꯣ ꯏꯕꯨꯡꯉꯣ, ꯁꯥꯏ, ꯁꯥꯏ, ꯐꯝꯃꯨ ꯂꯥꯎꯅꯦ꯫ ꯑꯗꯨꯅ ꯀꯣꯀꯣ ꯀꯣꯂꯥꯒ ꯃꯦꯒꯤꯒ ꯆꯥꯊꯔꯒꯦ ꯁꯤ ꯏꯆꯥꯅꯨꯄꯥꯒ ꯑꯩꯒ꯫ ꯑꯁ, ꯁꯥꯏꯍꯦ꯫ ꯑꯣ꯫ ꯍꯥ? ꯑꯁ, ꯍꯥꯎꯋꯦ꯫ ꯁꯨꯃꯥꯏꯅ ꯏꯪꯍꯜꯂꯣ ꯍꯥꯏꯅ ꯈꯖꯤꯛ ꯈꯖꯤꯛ꯫ ꯃꯥꯒꯤ ꯁꯤꯒꯤ ꯕꯣꯇꯜꯁꯦ ꯀꯣꯀꯥ ꯀꯣꯂꯥ ꯁꯤꯕꯨ ꯍꯥꯞꯈ꯭ꯔꯅꯤ꯫ ꯏꯃꯥ, ꯁꯤꯕꯨ ꯉꯥꯏꯕ? ꯁꯤꯕꯨ ꯍꯥꯞꯈꯤꯕꯅꯦꯕ꯫ ꯁꯤꯗꯣ ꯁ꯭ꯋꯥꯏꯕꯨꯛꯇ ꯉꯥꯏ ꯂꯩꯔꯝꯃꯦ꯫ ꯊꯛꯑꯣ, ꯊꯛꯑꯣ, ꯊꯛꯑꯣ꯫ ꯅꯤꯛꯎꯅꯨꯃꯦ, ꯅꯤꯛꯑꯗꯤ ꯄꯣꯛꯈꯥꯏꯔꯛꯀꯅꯦꯃꯦ꯫ ꯌꯥꯔꯕ? ꯑꯗꯣ ꯑꯩꯒꯤ ꯅꯨꯄꯤꯗꯤ ꯑꯥꯗ ꯍꯣꯁꯄꯤꯇꯥꯜꯗ ꯂꯦꯛꯑꯅꯤꯅ ꯃꯥ ꯐꯣꯟ ꯇꯧꯔꯝꯃꯦꯕ꯫ ꯑꯗꯨꯅ ꯏꯆꯥꯅꯨꯄꯥꯁꯨ ꯆꯠꯅꯤꯡꯉꯤ, ꯑꯗꯨꯅ ꯍꯣꯔꯦꯟ ꯅꯨꯡꯗꯥꯡ ꯑꯁꯪꯀꯥꯟꯗ, ꯍꯣꯏ, ꯂꯦꯛꯄꯗꯤ ꯌꯥꯔꯣꯏ꯫ ꯍꯥꯏꯗꯤ ꯑꯩꯅ ꯕꯦꯗꯃꯤꯟꯇꯟ ꯁꯥꯟꯅꯕ ꯍꯜꯂꯛꯑꯀꯥꯟꯗ ꯑꯣꯏꯅ ꯃꯥꯁꯨ ꯃꯥꯛꯁ ꯎꯞꯄꯒ ꯄꯨꯕꯤꯔꯣꯅꯦꯀꯣ꯫ ꯅꯠꯇ꯭ꯔꯣ? ꯆꯥꯛ ꯆꯥꯗ꯭ꯔꯤꯕꯣ? ꯀꯗꯥꯏꯗ? ꯆꯥꯔꯣꯏ꯫ ꯃꯣꯏ ꯀꯗꯥꯏꯗꯒꯤꯅꯣ? ꯊꯒꯦꯔꯛꯄ ꯋꯥꯅꯤ꯫ ꯁꯤꯒꯤ ꯕꯣꯔꯗ ꯒꯦꯝꯁꯦ ꯏꯆꯥꯅꯨꯄꯥ ꯏꯕꯥꯅꯤ ꯁꯥꯟꯅꯒꯦꯅ ꯇꯧꯔꯤꯅꯦꯕ꯫ ꯑꯁꯦꯡꯕꯗꯤ ꯃꯣꯏꯅ ꯍꯥꯏꯁꯦ ꯃꯤ ꯃꯤꯅꯤꯃꯝ ꯃꯤ ꯑꯍꯨꯝ, ꯃꯦꯛꯁꯤꯃꯝꯗ ꯊ꯭ꯔꯤꯅꯦꯕ ꯁꯥꯟꯅꯧ ꯍꯥꯏꯁꯦ꯫ ꯑꯗꯨꯅ ꯃꯥꯅ ꯍꯨꯔꯥꯟꯕ ꯑꯣꯏꯔꯅꯤ, ꯑꯗꯨꯒ ꯑꯩꯅ ꯗꯤꯇꯦꯛꯇꯤꯞ, ꯍꯥꯏꯗꯤ ꯃꯤ ꯃꯉꯥꯗꯣ ꯑꯩꯅ ꯄꯨꯂꯞ ꯄꯥꯏꯒꯗꯕ꯫ ꯅꯪ ꯃꯤ ꯑꯃꯒꯤ ꯑꯗꯨꯅ ꯁꯥꯟꯅꯈꯤꯒꯦꯀꯣ꯫ ꯑꯝꯇ ꯀꯅꯥꯅ ꯍꯥꯏꯗꯤ ꯍꯨꯔꯥꯟꯕ ꯐꯥꯕ ꯉꯝꯕ꯭ꯔꯥ ꯌꯦꯡꯒꯦꯀꯣ꯫ ꯉꯝꯃꯣꯏꯅ ꯐꯥꯕ꯫ ꯍꯥ? ꯅꯣꯏ ꯉꯝꯃꯣꯏꯕ꯫ ꯉꯝꯃꯣꯏꯕ? ꯑꯩꯅ ꯉꯝꯗꯣꯏꯅꯦ꯫ ꯑꯗꯨꯗ ꯅꯪꯅ ꯁꯦꯔꯥꯟ ꯇꯨꯔꯥꯟ ꯆꯠꯂꯝꯃꯗꯤ ꯈꯪꯗ꯭ꯔꯦ ꯑꯩꯅ, ꯅꯪꯅ꯫ ꯑꯗꯨ ꯑꯝꯇ ꯁꯥꯟꯅꯈꯤꯒꯦꯀꯣ꯫ ꯁꯦꯔꯥꯟ ꯇꯨꯔꯥꯟ ꯆꯠꯄꯤꯔꯣꯏꯗ ꯑꯩ꯫ ꯍꯥ? ꯑꯩꯗꯤ ꯁꯦꯔꯥꯟ ꯇꯨꯔꯥꯟ ꯆꯠꯂꯣꯏꯗ꯫ ꯁꯦꯔꯥꯟ ꯇꯨꯔꯥꯟ ꯆꯠꯂꯣꯏꯌꯦ? ꯌꯦꯡ ꯇꯥꯔꯦꯅ ꯍꯧꯖꯤꯛ ꯀꯅꯥꯅ ꯉꯝꯒꯦ? ꯍꯥ, ꯌꯦꯡꯕ ꯇꯥꯕꯅꯤ ꯍꯧꯖꯤꯛ꯫ ꯁꯦ, ꯁꯥꯟꯅꯈꯤꯒꯦꯀꯣ ꯑꯝꯇ꯫ ꯄꯤꯔꯣ, ꯄꯤꯔꯣ, ꯄꯤꯔꯣ꯫ ꯑꯗꯨꯅ ꯂꯣꯏꯅꯃꯛ ꯁꯦꯠ ꯇꯧꯔꯦꯀꯣ꯫ ꯑꯗꯨꯅ ꯁꯥꯟꯅꯕ ꯍꯧꯔꯒꯦ ꯁꯦ꯫ ꯁꯤꯁꯤꯅꯦꯕ ꯏꯆꯥꯅꯨꯄꯥꯁꯦ, ꯃꯤꯁꯇꯔ ꯑꯦꯛꯁ ꯍꯥꯏꯁꯦ꯫ ꯑꯗꯨꯒ ꯁꯤꯗ ꯂꯩꯔꯤꯕ ꯃꯌꯥꯝꯁꯤꯅ ꯑꯩꯅ ꯐꯥꯅꯕ ꯇꯧꯔꯤꯅꯦꯕ꯫ ꯑꯩꯅ ꯃꯥꯁꯦ ꯁ꯭ꯋꯥꯏꯗ ꯂꯩꯌꯦꯅ ꯈꯜꯂꯨꯕ, ꯃꯥꯁꯦ ꯁꯣꯝꯗ ꯆꯠ ꯂꯩꯔꯦꯕ꯫ ꯁꯤꯁꯦ ꯔꯤꯚꯤꯜ ꯇꯧꯔꯛꯏꯅꯦꯕꯀꯣ꯫ ꯁꯤ ꯌꯥꯝꯅ ꯍꯩꯕꯤ ꯃꯑꯣꯡꯅꯤꯅꯦ꯫ ꯍꯥ? ꯑꯃꯨꯛ ꯃꯥꯏꯁꯦ ꯑꯃꯨꯛ ꯃꯥꯡꯈꯤꯗꯣꯏꯅꯦꯕ, ꯃꯥꯒꯤ ꯃꯨꯚꯁꯦ ꯑꯃꯨꯛ꯫ ꯇꯔꯟ ꯕꯥꯏ ꯇꯔꯟꯗ ꯑꯃꯨꯛ ꯃꯄꯥꯟ ꯊꯣꯛꯂꯛꯀꯅꯤ꯫ ꯃꯄꯥꯟ ꯊꯣꯛꯂꯛꯀꯥꯟꯗ ꯃꯥꯁꯦ ꯁ꯭ꯋꯥꯏꯗ ꯂꯩꯔꯤꯁꯦ ꯑꯩꯈꯣꯏꯅ ꯈꯪꯗꯣꯏꯅꯦꯕ꯫ ꯑꯗꯨ ꯃꯥ ꯍꯧꯖꯤꯛ ꯊꯣꯛꯂꯛꯏꯅꯦꯕ꯫ ꯌꯦꯡꯕ ꯇꯥꯔꯦꯅ ꯍꯧꯖꯤꯛ꯫ ꯍꯧꯖꯤꯛꯀꯤ ꯏꯆꯥꯅꯨꯄꯥꯒ ꯕꯣꯔꯗ ꯒꯦꯝ ꯁꯥꯟꯅꯕꯗꯣ ꯃꯥ ꯑꯅꯤꯔꯛ ꯄꯣꯔꯦ꯫ ꯑꯗꯨꯅ ꯑꯩꯗꯤ ꯍꯧꯖꯤꯛ ꯕꯦꯗꯃꯤꯟꯇꯟ ꯁꯥꯟꯅꯕ ꯊꯣꯛꯀꯦꯅ ꯇꯧꯔꯤꯕ꯫ ꯑꯗꯣ ꯍꯣꯔꯦꯟ ꯍꯜꯂꯛꯑꯒ ꯑꯣꯏꯅ ꯆꯠꯂꯅꯦꯕ꯫ ꯉꯁꯥꯏꯒꯤ ꯕꯣꯔꯗ ꯒꯦꯝꯗꯣ, ꯍꯥꯏꯗꯤ ꯑꯩꯅ ꯑꯣꯏꯔꯤꯕ ꯃꯤ ꯃꯉꯥꯗꯨꯅ ꯗꯤꯇꯦꯛꯇꯤꯞꯅꯦꯕ, ꯃꯥꯒꯤꯗꯨꯅ ꯃꯤꯁꯇꯔ ꯑꯦꯛꯁ ꯍꯥꯏꯁꯦ ꯍꯨꯔꯥꯟꯕꯅꯦꯕ꯫ ꯃꯥꯒꯤ ꯃꯨꯚꯁꯦ ꯑꯩꯈꯣꯏꯅ ꯑꯃꯠꯇ ꯎꯔꯣꯏꯕꯀꯣ꯫ ꯑꯗꯩ ꯃꯥꯒꯤ ꯇꯦꯛꯁꯤꯗ ꯆꯠꯄ, ꯕꯁꯇ ꯆꯠꯄ, ꯃꯥꯒꯤ ꯔꯨꯠ ꯂꯩꯔꯤꯕ꯫ ꯑꯗꯨꯒ ꯇꯥꯟꯖꯥ ꯇꯥꯟꯖꯥ ꯑꯃꯃꯝꯗ ꯃꯥꯁꯦ ꯃꯥꯒꯤ, ꯍꯥꯏꯗꯤ ꯃꯥꯒꯤ ꯂꯩꯕ ꯃꯥꯒꯤ ꯁ꯭ꯇꯦꯁꯟꯁꯦ ꯑꯃꯨꯛ ꯎꯠꯂꯛꯇꯣꯏꯅꯦ꯫ ꯑꯗꯨꯅꯦꯕ ꯉꯁꯥꯏ ꯃꯥꯅ ꯎꯠꯂꯤꯗꯣ꯫ ꯃꯗꯨꯒꯤ ꯃꯇꯨꯡ ꯏꯟꯅ ꯑꯩꯈꯣꯏꯅ, "ꯑꯣ, ꯃꯥꯁꯦ ꯁ꯭ꯋꯥꯏꯗ ꯂꯩꯔꯦ" ꯍꯥꯏꯔ ꯀꯥꯟꯗ ꯑꯗꯨꯝ ꯇꯥꯟꯅꯗꯣꯏꯅꯦ꯫ ꯑꯗꯣ ꯍꯣꯔꯦꯟ ꯃꯥꯒꯤ ꯆꯠꯐꯝ ꯂꯩꯇ꯭ꯔꯀꯥꯟꯗ ꯑꯩꯈꯣꯏꯅ ꯉꯝꯕꯩ ꯋꯥꯅꯤꯗ꯫ ꯑꯗꯒꯤ ꯉꯁꯥꯏꯒꯤ ꯗꯤꯇꯦꯛꯇꯤꯞ ꯃꯉꯥꯗꯣ, ꯃꯣꯏꯒꯤ ꯕꯁ ꯇꯤꯀꯦꯠ, ꯑꯗꯒꯤ ꯔꯨꯠꯇ ꯆꯠꯅꯕꯒꯤ ꯇꯤꯀꯦꯠ ꯃꯌꯥꯝꯁꯦ, ꯕꯁ, ꯑꯟꯗꯔꯒ꯭ꯔꯥꯎꯟ, ꯑꯗꯒꯤ ꯇꯦꯛꯁꯤꯅꯦꯕ꯫ ꯁꯤꯁꯦ ꯂꯧꯊꯣꯛꯈꯤꯕ ꯇꯥꯔꯗꯤ ꯗꯤꯇꯦꯛꯇꯤꯞꯇꯣ ꯁꯤꯗꯣꯏꯅꯦꯕ꯫ ꯃꯗꯨ ꯂꯣꯏꯅꯃꯛ ꯗꯤꯇꯦꯛꯇꯤꯞ ꯃꯉꯥꯗꯣ ꯁꯤꯔꯀꯥꯟꯗ ꯉꯁꯥꯏꯒꯤ ꯃꯤꯁꯇꯔ ꯑꯦꯛꯁ ꯍꯨꯔꯥꯟꯕꯗꯨꯅ ꯒꯦꯝꯗꯣ ꯊꯣꯏꯔꯦꯅ ꯂꯧꯗꯣꯏꯅꯦꯕꯀꯣ꯫ ꯑꯗꯨꯅꯤꯗ, ꯌꯥꯝ ꯅꯨꯡꯉꯥꯏꯕ ꯒꯦꯝꯅꯤ꯫ ꯐꯦꯃꯤꯂꯤ ꯁꯥꯟꯅꯕ ꯌꯥꯕ ꯒꯦꯝꯅꯤ, ꯑꯍꯟ ꯑꯉꯥꯡ ꯈꯥꯏꯗꯕꯤꯗ ꯀꯣꯛ ꯊꯥꯗꯔꯒ ꯁꯥꯟꯅꯒꯗꯕ ꯒꯦꯝꯅꯤꯀꯣ꯫ ꯌꯥꯝ ꯅꯨꯡꯉꯥꯏꯕꯅꯤ꯫ ꯍꯣꯡꯁꯨ ꯍꯣꯡꯕꯅꯤꯀꯣ꯫ ꯑꯩ ꯅꯍꯥꯟ ꯆꯦꯜꯂꯤꯗꯣ 480 ꯑꯣꯏꯔ ꯃꯥꯜꯂꯦ, ꯑꯥꯐꯇꯔ ꯗꯤꯁꯀꯥꯎꯟꯗ ꯑꯦꯃꯦꯖꯣꯟꯗꯒꯤ꯫ ꯃꯗꯨꯗꯨꯃꯗꯤ ꯕꯦꯁ ꯒꯦꯝ ꯕꯣꯔꯗ ꯇꯥꯈꯤꯕ ꯒꯦꯝꯅꯦꯕꯀꯣ꯫ ꯅꯨꯡꯉꯥꯏꯕꯅꯦ꯫ ꯁꯤ ꯐꯥꯒꯦ ꯍꯥꯏꯕ꯭ꯔꯥ? ꯑꯗꯨꯅꯦ, ꯐꯗꯤꯅꯦ꯫ ꯌꯥꯠꯄꯅꯤꯀꯣꯗꯤ, ꯃꯥꯒꯤ ꯃꯅꯤꯡꯗꯣ꯫ ꯇꯧꯒꯦꯀꯣ꯫ ꯌꯥꯔꯦ꯫ ꯋꯥꯎ! ꯋꯥꯎ! ꯅꯉꯣꯟꯗ ꯐꯥꯎ ꯍꯥꯏꯅꯤꯅꯦ꯫ ꯋꯥꯎ꯫ ꯍꯣꯏ, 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 ꯁꯣꯝꯗ ꯐꯥꯍꯟꯒꯦ꯫ ꯇꯥ, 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 ꯌꯦꯡꯒꯦ, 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 ꯌꯦꯡꯒꯦ꯫ ꯌꯦꯡꯒꯦ, ꯇꯥ꯫ ꯌꯦꯡꯒꯦ, ꯇꯥ, ꯌꯦꯡꯒꯦ꯫ ꯑꯁ, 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 ꯑꯁ꯫ ꯑꯁ, ꯑꯁ, ꯑꯁ꯫ ꯆꯨꯡꯉꯨ, ꯆꯨꯡꯉꯨ ꯌꯥꯔꯣꯏ꯫ ꯃꯥꯛꯁꯇꯣ ꯕꯕꯥꯅ ꯍꯥꯏꯕꯗꯣ ꯀꯣ, ꯒ꯭ꯌꯥꯟ ꯇꯥꯔꯕ? ꯃꯥꯛꯁ ꯂꯧꯊꯣꯛꯑꯣꯏꯗꯕ, ꯑꯗꯩ ꯈꯨꯠꯇꯣ ꯀꯩꯗꯧꯗꯣꯏꯕ? ꯍꯥ? ꯁꯣꯝꯗ ꯆꯪꯗꯣꯏꯅꯦ꯫ ꯏꯆꯥꯅꯨꯄꯥꯒ ꯍꯣꯁꯄꯤꯇꯥꯜꯗ ꯆꯪꯉꯛꯏꯅꯤꯀꯣ꯫ ꯑꯗꯨꯗ ꯃꯉꯣꯟꯗ ꯁꯨꯝ ꯇꯥꯛꯑꯝꯃꯤꯅꯤ꯫ ꯈꯨꯠ ꯄꯥꯏꯔꯨꯔꯗꯤ ꯍꯦꯟ ꯁꯦꯅꯤꯇꯥꯏꯖꯔꯅ ꯍꯥꯝꯗꯣꯛꯀꯗꯕꯅꯤ, ꯈꯣꯠꯀꯗꯕꯅꯤ꯫ ꯑꯣ, ꯈꯪꯕ꯭ꯔꯥ? ꯅꯃꯨꯛ ꯅꯅꯥꯍꯣꯏꯒ ꯆꯠꯈ꯭ꯔꯦ꯫ ꯑꯣ, ꯁꯤꯗ ꯄꯥꯏꯕ ꯌꯥꯗ꯭ꯔꯣ? ꯁꯦꯅꯤꯇꯥꯏꯖꯔ ꯊꯝꯁꯤꯔꯣ? ꯃꯥꯟꯅꯔꯒ ꯑꯗꯨꯗ꯫ ꯅꯪ ꯍꯧꯖꯤꯛ ꯑꯉꯥꯡ ꯀꯣꯏꯔꯦ, ꯑꯗꯨꯏ ꯃꯇꯝ ꯅꯠꯇꯦ꯫ ꯀꯅꯥꯅꯣ ꯃꯦꯁꯦꯖ ꯊꯥꯔꯛꯏꯅꯣ? ꯑꯗꯨꯅ ꯑꯁꯣꯏ ꯑꯉꯥꯝ ꯌꯥꯎꯗꯅ ꯁꯨꯃꯥꯏꯅ ꯑꯉꯥꯡ ꯎꯅꯕꯁꯤꯗ ꯃꯌꯥꯝ ꯂꯣꯏꯅꯃꯛ ꯍꯔꯥꯎꯔꯦꯀꯣ꯫ ꯑꯗꯨꯗ ꯏꯆꯥꯅꯨꯄꯥ ꯄꯣꯛꯏꯗꯨꯒꯤ ꯃꯄꯥꯅꯤ ꯁꯤꯅ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯌꯨꯀꯣ꯫ ꯑꯗꯨꯒ ꯄꯣꯛꯏꯕ ꯏꯆꯥꯅꯨꯄꯥꯗꯨꯒꯤꯁꯨ ꯃꯌꯥꯝ ꯑꯐꯕ ꯄ꯭ꯔꯦꯌꯔꯁ ꯇꯧꯕꯤꯌꯨ ꯃꯥꯒꯤꯗꯃꯛꯇ, ꯍꯌꯦꯡ ꯆꯥꯎꯔꯀꯥꯟꯗ ꯑꯐꯥꯎꯕ ꯃꯤ ꯑꯃ ꯑꯣꯏꯅꯅꯕꯀꯣ꯫ ꯑꯗꯨꯅ ꯍꯌꯦꯡ ꯕ꯭ꯂꯣꯒꯇ ꯑꯃꯨꯛ ꯊꯦꯡꯅꯔꯁꯤ꯫ ꯐꯖ ꯐꯖꯅ ꯅꯨꯡꯁꯤ ꯆꯥꯟꯅ ꯂꯩꯕꯤꯌꯨ꯫ So please be safe and be healthy. Bye bye.